ꯌꯥꯏꯗꯣ ꯑꯃꯈꯛ ꯊꯥꯔꯝꯃꯤ, ꯑꯃꯈꯛ ꯊꯥꯕꯅꯤ꯫ ꯂꯣꯏꯅ ꯊꯥꯈ꯭ꯔꯦ꯫ ꯑꯗꯨꯕꯨ ꯃꯌꯦꯡ ꯇꯥꯗ꯭ꯔꯤꯁꯤꯅꯗꯤ꯫ ꯑꯃꯇ ꯊꯥꯔꯝꯃꯦꯕ ꯍꯥꯟꯅ, ꯑꯗꯩ ꯑꯔꯥꯕꯥꯏ ꯀꯩꯅꯣ ꯂꯥꯛꯑꯒ ꯊꯥꯗꯣꯛꯈ꯭ꯔꯦ꯫ ꯂꯣꯏꯗ꯭ꯔꯤꯕꯣ? ꯒꯥꯔꯤ ꯐꯣꯔ ꯋꯤꯂꯔ ꯈꯔ ꯌꯥꯎꯕ꯭ꯔꯣ? ꯁꯣꯝꯗꯗꯤ ꯑꯃꯐꯥꯎ ꯂꯩꯇꯦ꯫ ꯑꯣ, ꯐꯣꯔ ꯋꯤꯂꯔ ꯔꯦꯖꯤꯁꯇꯥꯔ ꯄꯨꯔꯛꯄ ꯌꯥꯎꯅꯕ꯭ꯔꯕ ꯂꯝꯕꯤꯗ ꯊꯔꯝꯕ? ꯃꯄꯥꯟꯒꯤ ꯀꯣꯊꯣꯛꯈꯣ ꯍꯥꯏꯕ ꯑꯗꯣ ꯌꯥꯎꯗ꯭ꯔꯦ꯫ ꯀꯥꯟꯅꯔꯔꯣꯏꯕ꯫ ꯄꯨꯡ ꯑꯃ ꯐꯥꯖꯤꯜꯂꯛꯑꯦ, ꯃꯄꯨꯗꯨꯅ ꯀꯌꯥ ꯇꯧꯅꯤ? ꯀꯣꯊꯣꯛꯈꯣ ꯍꯥꯏꯔꯤꯅꯦ꯫ ꯑꯗꯨꯝ ꯃꯌꯥꯗꯨꯗꯤ ꯀꯥꯟꯅꯔꯔꯣꯏ꯫ ꯃꯣꯏꯒꯤ ꯈꯨꯖꯤ ꯆꯠꯈ꯭ꯔꯕꯣ? ꯌꯥꯎꯔꯤ꯫ ꯌꯥꯝꯗꯤ ꯌꯥꯎꯗ꯭ꯔꯦ꯫ ꯊꯣꯡ ꯅꯤꯡꯒꯥꯏꯕ ꯊꯣꯛꯈꯤꯅꯦ꯫ ꯃꯄꯥ ꯍꯣꯒꯥꯏꯔꯝꯃꯕꯅꯦ꯫ ꯕꯣꯝ ꯕꯣꯝ ꯂꯥꯛꯏ ꯅꯥꯕ꯫ ꯋꯥ ꯊꯨꯡꯅꯕꯅꯤ ꯅꯥꯕ꯫ ꯁꯤꯒꯗ꯭ꯔꯕ ꯊꯣꯡꯁꯨ ꯅꯤꯡꯒꯥꯏꯔ꯫ ꯍꯌꯦꯡ ꯂꯥꯛꯄꯗ ꯇꯤꯀꯥ ꯃꯀꯣꯛ ꯀꯥꯏꯗꯅ ꯑꯃꯨꯛ꯫ ꯁꯨꯃꯥꯏꯅ ꯄꯥꯏꯟ ꯍꯨꯠꯈ꯭ꯔꯕꯅꯦ, ꯇꯧꯊꯣꯛꯑꯕꯅꯦ꯫ ꯁꯨꯃꯥꯏꯅ ꯂꯥꯛꯈꯤꯕꯅꯦ꯫ ꯁꯤꯅ ꯂꯥꯛꯑ ꯑꯩꯈꯣꯏ ꯑꯣꯖꯥ ꯇꯣꯝꯕꯗꯨ ꯁ꯭ꯋꯤꯆ ꯑꯣꯐ ꯇꯧꯕꯤꯁꯤꯅ, ꯇꯧꯕꯤꯁꯤꯅ, ꯇꯧꯁꯤ, ꯇꯧꯁꯤ, ꯇꯧꯁꯤ꯫ ꯂꯥꯁ ꯅꯨꯡꯗꯥꯡ ꯋꯥꯏꯔꯝꯀꯣ꯫ ꯄꯥꯎ ꯐꯥꯎꯅꯔꯦ꯫ ꯍꯨ ꯍꯥꯏꯁꯤꯅꯤ, ꯑꯩ ꯆꯤꯟ ꯊꯤꯔꯒ꯫ ꯁꯣꯝꯗ ꯄꯥꯎ ꯐꯥꯎꯅꯔꯤ ꯍꯥꯏꯔꯤꯕ꯫ ꯁꯟꯖꯥꯎꯒ ꯐꯥꯎꯅꯔꯒ꯫ ꯑꯁ꯫ ꯆꯤꯟ ꯊꯤꯈ꯭ꯔꯦꯕ ꯃꯥꯁꯦ꯫ ꯑꯩ ꯁꯥꯔꯦ ꯑꯩꯉꯣꯟꯗ꯫ ꯑꯗꯨ ꯃꯥ ꯏꯁꯤꯡ ꯊꯨꯝꯕ ꯌꯧꯔꯦ ꯋꯥꯔꯤ ꯁꯥꯕꯤꯔꯦ꯫ ꯑꯗꯨ ꯂꯥꯛꯑꯒ ꯀꯩ ꯍꯥꯏꯒꯦ? ꯁꯥꯏ ꯋꯥꯡꯕ ꯅꯠꯇꯦ ꯑꯩ꯫ ꯑꯣ, ꯆꯧꯈ꯭ꯔꯕꯅꯤ꯫ ꯀꯩꯅꯣ ꯍꯥꯏ? ꯑꯣ, ꯑꯗꯨ ꯑꯣꯏꯗꯤ ꯑꯩ ꯌꯥꯝ ꯆꯨꯁꯤꯜꯂꯒꯦ ꯍꯥꯏꯔꯣ꯫ ꯅꯠꯇꯦ, ꯁꯤ ꯊꯣꯡ ꯁꯥꯅꯅꯕ꯫ ꯊꯣꯡ ꯑꯃ ꯇꯠꯈ꯭ꯔꯦꯕ꯫ ꯄꯠ ꯇꯠꯄꯤꯗ꯫ ꯃꯥꯗꯤ ꯌꯨꯡꯕꯩꯗꯤ ꯍꯥꯞꯇꯣꯏ ꯅꯠꯇ꯭ꯔꯥ? ꯍꯥꯞꯈꯤꯗ꯭ꯔꯕ? ꯍꯥꯞꯇꯧ ꯃꯥꯟꯗꯦ ꯃꯣꯏꯒꯤꯗꯤ꯫ ꯀꯩꯅꯣ ꯃꯊꯪ ꯃꯊꯪ ꯈꯪꯗꯦ ꯍꯧꯖꯤꯛꯇꯤ꯫ ꯑꯁꯤꯁꯨ ꯃꯦꯆꯤꯟꯅꯗꯤ ꯂꯣꯏ ꯅꯝꯈ꯭ꯔꯕꯅꯦ꯫ ꯉꯁꯥꯏ ꯑꯩꯈꯣꯏꯅ ꯃꯦꯆꯤꯟ ꯇꯧꯔ ꯅꯝꯕꯗꯣ ꯑꯗꯨ ꯈꯛꯇꯅꯦꯕ꯫ ꯑꯗꯣ ꯑꯩꯈꯣꯏꯅ ꯑꯗꯨꯃꯥꯏꯅ ꯃꯊꯦꯜꯗꯤ ꯌꯥꯎꯗꯕ꯫ ꯑꯗꯨ ꯁꯨꯃꯥꯏꯅ ꯊꯥꯗꯕꯒꯤ ꯀꯩꯅꯣꯗꯨꯁꯨ ꯂꯩꯇꯕꯅꯤꯅ ꯌꯥꯝ ꯐꯖꯅ ꯄꯤꯔꯦꯕ ꯊꯕꯛ ꯑꯃꯔꯣꯝꯗ, ꯑꯗꯨꯒ ꯅꯝꯃꯒ ꯑꯗꯨꯝ ꯅꯝꯃꯒ꯫ ꯑꯗꯣ ꯂꯩꯕꯥꯛ ꯍꯩꯊꯅꯕ ꯂꯩꯕꯥꯛꯇꯤ ꯂꯩꯇꯦ꯫ ꯑꯗꯨꯃꯥꯏꯅ ꯉꯥ ꯑꯗꯨꯃꯥꯏꯅ ꯇꯧꯔꯦ ꯑꯗꯨꯗꯤ꯫ ꯍꯜꯂꯣ꯫ ꯏꯁꯤꯡ ꯍꯦꯟꯕ ꯂꯦꯞꯇꯦ ꯍꯥꯏꯕ꯫ ꯇꯨꯔꯦꯜꯒꯤ ꯏꯁꯤꯡꯒꯤ ꯏꯃꯥꯏꯁꯤ ꯅꯛꯄꯅ ꯍꯦꯟꯒꯠꯂꯛꯂꯤ꯫ ꯈꯌꯥꯝ ꯏꯊꯣꯛ, ꯈꯌꯥꯝ ꯏꯊꯣꯛ꯫ ꯌꯦꯡꯉꯨ꯫ ꯀꯩꯁꯨ ꯇꯧꯗꯦ꯫ ꯁꯣꯝꯒꯤ ꯃꯈꯣꯡꯁꯤ ꯐꯨꯛꯈ꯭ꯔꯦꯅꯦ꯫ ꯌꯥꯝ ꯀꯟꯅ ꯍꯣꯠꯅꯔꯤ꯫ ꯒ꯭ꯌꯥꯟ ꯑꯃ ꯂꯩꯇꯥꯔꯒꯗꯤ thank you. ꯍꯥ? ꯀꯩꯗꯧꯕ? ꯑꯣ, ꯇꯨꯝꯃꯕꯣ? ꯇꯨꯝꯃꯕꯣ ꯍꯥꯏꯕ, ꯆꯨꯝꯅ ꯐꯃꯨꯡꯗ ꯇꯨꯝꯃꯕꯣ ꯍꯥꯏꯅ ꯈꯟꯗꯕ, ꯑꯩꯅ ꯇꯨꯝꯃꯕꯣ ꯍꯥꯏꯅ ꯇꯥꯔꯨꯔꯕ꯫ ꯑꯗꯨꯝ ꯐꯤꯡꯉꯤꯍꯦ꯫ ꯉꯥꯏꯈꯣ꯫ ꯀꯅꯥꯅꯣ, ꯀꯅꯥꯅꯣ? ꯃꯩ ꯂꯩꯀꯣ, ꯃꯩ ꯂꯩꯀꯣ꯫ ꯄꯨꯡ ꯀꯌꯥꯅꯣ ꯉꯁꯥꯏꯗꯣ? ꯏꯂꯦꯛꯇ꯭ꯔꯤꯛ ꯋꯥꯌꯔꯅꯤꯀꯣ, ꯃꯊꯛꯇ ꯌꯦꯡꯕꯤꯌꯨ꯫ ꯃꯥꯜꯂꯦ꯫ ꯌꯥꯎꯔꯤꯌꯦ꯫ ꯍꯤꯗꯥꯛ ꯌꯥꯎꯗꯤꯌꯦ꯫ ꯍꯤꯗꯥꯛ ꯆꯥꯗꯦ꯫ ꯑꯩꯈꯣꯏ ꯁꯔꯀꯥꯔꯅ ꯍꯧꯖꯤꯛ ꯂꯥꯏꯚ ꯇꯧꯔꯤꯀꯣ, ꯃꯌꯥꯝ ꯂꯥꯡꯒꯅꯨ꯫ ꯄꯩꯁꯤꯜꯂꯁꯦꯕ ꯑꯗꯨꯝ ꯃꯅꯤꯡ ꯍꯥꯏꯖꯤꯜꯂꯛꯑꯒ, ꯑꯗꯨꯒ ꯁꯤ ꯐꯛꯂꯣꯡ ꯋꯥ ꯑꯐꯩꯕꯒꯤ ꯈꯔ ꯀꯛꯄꯤꯔꯛꯑꯣꯕ ꯑꯃꯅ꯫ ꯌꯨꯡꯕꯒꯤꯗꯣ꯫ ꯅꯪ ꯅꯝꯕꯁꯤ ꯀꯌꯥꯝ ꯀꯨꯏꯅ ꯅꯝꯈꯤꯅꯤ? ꯀꯔꯤꯅꯣ ꯈꯪꯗꯦ ꯅꯥꯕ, ꯅꯪ ꯈꯪꯉꯝꯗꯅ꯫ ꯀꯔꯤꯅꯣꯃꯦ? ꯀꯩꯁꯨ ꯊꯣꯏꯗꯣꯛꯄ ꯀꯩꯅꯣ ꯇꯧꯗ꯭ꯔꯦ, ꯃꯌꯥꯝꯅ ꯋꯥ ꯌꯨꯡꯉꯤ, ꯐꯛꯂꯣꯡ ꯍꯥꯞꯄꯤ꯫ ꯃꯌꯥꯝ ꯃꯤ ꯄꯥꯏꯕꯤꯒꯅꯨ꯫ ꯑꯗꯨꯒ ꯂꯩꯕꯥꯛ ꯊꯥꯕ ꯍꯧꯔꯦ, ꯐꯛꯂꯣꯡꯗꯣ ꯍꯥꯞꯄ ꯂꯣꯏꯔꯒ ꯂꯩꯕꯥꯛ ꯍꯥꯞꯄꯅꯤ꯫ ꯁꯂꯥꯏ ꯊꯧꯖꯥꯟꯗ ꯀꯩꯁꯨ ꯀꯩꯅꯣ ꯇꯧꯔꯣꯏ, ꯃꯌꯥꯝ ꯋꯥꯅ ꯀꯟꯅ ꯍꯣꯠꯅꯔꯤ꯫ ꯃꯥꯅꯦ, ꯑꯩ ꯃꯩ ꯂꯩꯅꯤ꯫ ꯁꯤꯒꯤꯁꯦ ꯀꯩꯅꯤ? ꯌꯥꯝꯅ ꯗꯦꯟꯖꯔ ꯑꯣꯏꯕ ꯃꯐꯝ꯫ ꯃꯩ ꯑꯁꯤ ꯀꯅꯦꯛꯁꯟ ꯂꯩꯔꯦ꯫ ꯆꯣꯠꯄꯅꯤꯅ꯫ ꯈꯔ꯫ ꯃꯥꯅꯤ, ꯂꯤꯂꯣꯡ ꯑꯇꯣꯛꯈꯣꯡꯒꯤꯅꯤ꯫ ꯁꯤꯝꯕꯅꯤ, ꯂꯤꯂꯣꯡ ꯑꯇꯣꯛꯈꯣꯡ꯫